ꯋꯤꯃꯦꯟ ꯑꯃ ꯑꯣꯏꯅ ꯑꯦꯛꯁꯄꯤꯔꯤꯌꯦꯟꯁ ꯍꯥꯏꯇꯥꯔꯦꯀꯣ, in the public as well as private sphere, ꯀꯩꯅꯣꯁꯦ, ꯑꯩꯈꯣꯏꯒꯤ ꯍꯤꯖꯥꯕꯁꯦ, ꯍꯤꯖꯥꯕ ꯑꯩꯁꯦ ꯏꯁꯥꯃꯛ ꯍꯥꯟꯅ ꯑꯩ ꯍꯤꯖꯥꯕ ꯇꯧꯔꯝꯗꯦ꯫ ꯑꯣꯀꯦ꯫ ꯍꯧꯖꯤꯛ ꯑꯩ ꯍꯤꯖꯥꯕ ꯇꯧꯔꯛꯏꯁꯤꯒꯤ ꯃꯔꯝꯗꯤ, I have gone through the interpretations of Islamic laws. Okay. ꯍꯥꯏꯗꯤ ꯏꯁꯂꯥꯃꯤꯛ ꯂꯣꯁꯀꯤ, ꯑꯗꯒꯤ ꯀꯨꯔꯥꯟꯅ ꯀꯔꯤ ꯍꯥꯏꯔꯤ, ꯏꯁꯂꯥꯝꯅ ꯀꯔꯤ ꯍꯥꯏꯔꯤ, ꯑꯗꯨꯒ ꯃꯨꯁꯂꯤꯝ ꯋꯥꯔꯜꯗꯅ ꯀꯔꯤ ꯀꯔꯤ ꯑꯔꯥꯟꯕ ꯊꯣꯛꯏ, ꯏꯟꯇꯔꯄ꯭ꯔꯤꯇꯦꯁꯟꯗꯨꯒꯤ ꯃꯔꯝ ꯑꯣꯏꯔꯒ, ꯏꯁꯂꯥꯃꯤꯛ ꯏꯟꯇꯔꯄ꯭ꯔꯤꯇꯦꯁꯟꯗꯨꯒꯤ ꯃꯔꯝ ꯑꯣꯏꯔꯒ꯫ ꯑꯗꯨꯅ ꯀꯩꯒꯨꯝꯕ, for example, in the context of Afghanistan, ꯇꯥꯂꯤꯕꯥꯟꯁꯤꯡꯁꯤꯅ ꯍꯥꯏꯌꯦꯕꯀꯣ, ꯍꯥꯏꯗꯤ ꯈꯣꯡ ꯈꯨꯃꯤꯠ ꯐꯥꯎ ꯎꯔꯒꯗꯤ ꯍꯥꯠꯇꯣꯛꯑꯦꯅ ꯅꯣꯡꯃꯩ ꯀꯥꯞꯄꯒ꯫ ꯑꯣꯀꯦ꯫ ꯑꯗꯨ ꯑꯣꯏꯇꯥꯔꯒꯗꯤ ꯑꯦꯛꯁꯇ꯭ꯔꯤꯃꯤꯇꯤꯁ ꯗꯨ ꯑꯦꯛꯖꯤꯁ, ꯑꯩꯅ ꯍꯥꯏꯅꯤꯡꯉꯤꯁꯦ, ꯑꯦꯛꯁꯇ꯭ꯔꯤꯃꯤꯇꯤꯁ ꯗꯨ ꯑꯦꯛꯖꯤꯁ꯫ ꯍꯥꯏꯗꯤ ꯑꯗꯨꯒꯤ ꯀꯩꯒꯨꯝꯕ, ꯍꯥꯏꯗꯤ ꯑꯐꯒꯥꯅꯤꯁꯇꯥꯟꯒꯤ ꯀꯣꯟꯇꯦꯛꯁꯁꯦ ꯂꯧꯔꯨꯔꯒꯗꯤ ꯃꯨꯁꯂꯤꯝ ꯅꯨꯄꯤꯁꯦ ꯄꯨꯔꯥ ꯍꯦꯛꯇ ꯑꯩꯈꯣꯏꯒꯤ, it's a kind of an oppression. But then only seeing one picture, ꯑꯗꯨꯒ then assuming or generalizing whole of Muslim women community as oppressed, that is also a very biased point of view. ꯑꯗꯨꯃꯁꯨ ꯑꯩ ꯊꯝꯅꯤꯡꯉꯦ꯫ ꯑꯗꯨꯒ ꯑꯅꯤꯁꯨꯕꯗꯅ ꯑꯩꯒꯤ ꯑꯦꯛꯁꯄꯤꯔꯤꯌꯦꯟꯁꯀꯤ ꯍꯥꯏꯔꯒꯅ, it is a Okay, just I would like to know is, what is the difference between before and after hijab? Yes. Your experience. Yes. Just I would like to know. I feel so much liberated. Okay. Because first of all, I feel very close to, I mean, it develops a very close bonding and relationship with my creator, who is Allah. Okay. So it is, I mean, the fact, and I would also like to highlight about my experience is that nobody forces me to do hijab. Yeah. Okay, so that counts a lot. ꯍꯥꯏꯗꯤ ꯑꯩ ꯏꯁꯥꯅ ꯃꯐꯝꯁꯤꯗ, ꯍꯥꯏꯗꯤ ꯃꯐꯝ ꯈꯛꯇ ꯅꯠꯇꯅ ꯑꯩ ꯏꯁꯥꯅ ꯏꯁꯂꯥꯝ ꯑꯣꯏꯕꯁꯦ ꯀꯔꯤꯅꯣ, ꯏꯁꯂꯥꯝꯒꯤ ꯍꯤꯖꯥꯕꯁꯦ ꯀꯃꯥꯏꯅ ꯄ꯭ꯔꯦꯁꯀ꯭ꯔꯥꯏꯕ ꯇꯧꯏ, ꯀꯔꯤꯅꯣ ꯍꯥꯏꯕꯁꯦ ꯏꯁꯥꯅ ꯈꯪꯖꯔꯒ, ꯃꯨꯁꯂꯤꯝ ꯀ꯭ꯂꯦꯔꯤꯛꯁꯤꯡꯁꯤꯒꯤ ꯑꯥꯏꯗꯤꯌꯥ ꯂꯧꯔꯒ, ꯃꯈꯣꯏꯒꯤ ꯏꯟꯇꯔꯄ꯭ꯔꯤꯇꯦꯁꯟꯁ ꯂꯥꯏꯔꯤꯛ ꯄꯥꯔꯒ, ꯄ꯭ꯔꯦꯛꯇꯤꯁꯦꯁ, ꯑꯦꯛꯁꯄꯤꯔꯤꯌꯦꯟꯁꯦꯁ ꯃꯌꯥꯝꯁꯦ ꯄꯥꯔꯕ ꯃꯇꯨꯡꯗ ꯏꯁꯥꯅ ꯍꯥꯏꯗꯤ ꯃꯁꯤꯒꯤ ꯄꯥꯊꯁꯦ ꯐꯣꯂꯣ ꯇꯧꯖꯕꯅꯤ, ꯀꯅꯥꯒꯨꯝꯕꯇ ꯏꯝꯄꯣꯖꯤꯁꯟ ꯇꯧꯗꯦ꯫ Thank you so much. All the NDA government, they try to always emphasize women as the, you know, ꯍꯥꯏꯗꯤ ꯁꯣꯠꯊꯔꯕꯤ ꯀꯥꯡꯕꯨ, ꯀꯥꯡꯂꯨꯞꯅꯤ, ꯃꯈꯣꯏꯗꯤ ꯔꯤꯂꯤꯖꯟꯅ ꯌꯥꯝ ꯅꯩꯍꯠꯄꯤꯔꯕ ꯀꯥꯡꯂꯨꯞꯅꯤ, ꯁ꯭ꯄꯦꯁꯦꯜꯂꯤ ꯃꯨꯁꯂꯤꯝ ꯃꯦꯟꯅ, ꯑꯗꯒꯤ ꯏꯁꯂꯥꯃꯤꯛ ꯂꯣꯁ, ꯖꯨꯔꯤꯁꯄ꯭ꯔꯨꯗꯦꯟꯁ, ꯏꯁꯂꯥꯃꯤꯛ ꯏꯟꯇꯔꯄ꯭ꯔꯤꯇꯦꯁꯟꯅ ꯃꯨꯁꯂꯤꯝ ꯅꯨꯄꯤꯁꯦ ꯑꯗꯨꯛꯀꯤ ꯃꯇꯤꯛ ꯅꯩꯍꯠꯂꯒ ꯊꯝꯃꯤ꯫ ꯁꯝꯅ ꯍꯥꯏꯔꯀꯥꯟꯗ ꯑꯗꯨꯝ ꯄꯔꯗꯥ ꯁꯤꯁꯇꯦꯝꯁꯤꯃꯛ ꯐꯥꯎꯕꯗ ꯑꯩꯈꯣꯏꯒꯤ ꯅꯩꯍꯠꯄꯤꯔꯕ exploitation, as a form of exploitation ꯑꯃ ꯑꯣꯏꯅ ꯎꯍꯟꯕꯀꯣ꯫ ꯁꯤꯒꯤ ꯗꯣꯃꯤꯅꯦꯟꯠ ꯑꯣꯏꯕ ꯄꯔꯁꯦꯞꯁꯟꯁꯦ, ꯁꯤꯁꯦ, it's wrong in many ways. Okay, ꯑꯗꯣ ꯑꯩ ꯀ꯭ꯔꯣꯁ ꯑꯝꯇꯪ ꯇꯧꯖꯒꯦ꯫ ꯍꯥꯏꯕꯗꯤ ꯍꯧꯖꯤꯛꯀꯤ ꯄꯔꯗꯥ ꯁꯤꯁꯇꯦꯝꯁꯦ ꯑꯦꯛꯁꯄ꯭ꯂꯣꯏꯇꯦꯁꯟ ꯑꯣꯏꯅ ꯈꯜꯂꯦ ꯍꯥꯏꯔꯦꯅꯀꯣ꯫ ꯑꯗꯣ ꯑꯩꯈꯣꯏꯒꯤ ꯏꯅꯥꯎꯅꯗꯤ ꯁꯤ ꯀꯃꯥꯏꯅ ꯈꯜꯂꯤ? ꯍꯥꯏꯕꯗꯤ ꯑꯇꯣꯞꯄ, ꯍꯥꯏꯗꯤ, ꯑꯦꯁ ꯑꯦ ꯃꯨꯁꯂꯤꯝ ꯅꯨꯄꯤ ꯑꯃ ꯑꯣꯏꯅ꯫ ꯍꯥꯏꯗꯤ ꯑꯝꯇꯪ ꯍꯟꯕꯤꯌꯨꯅꯦ꯫ ꯍꯥꯏꯕꯗꯤ ꯑꯩꯈꯣꯏꯒꯤ ꯄꯔꯗꯥ ꯁꯤꯁꯇꯦꯝꯗ ꯂꯩꯕꯁꯤꯃꯛꯁꯨ ꯑꯦꯛꯁꯄ꯭ꯂꯣꯏꯇꯦꯁꯟ ꯑꯃ ꯑꯣꯏꯅ ꯈꯜꯂꯦꯅ ꯍꯥꯏꯗꯅꯀꯣ꯫ ꯍꯣꯏ, ꯍꯣꯏ꯫ ꯑꯗꯣ ꯏꯁꯥꯃꯛ ꯃꯨꯁꯂꯤꯝ ꯅꯨꯄꯤ ꯑꯃ ꯑꯣꯏꯅ ꯃꯈꯣꯏꯅ ꯍꯥꯏꯔꯤꯕ ꯁ꯭ꯇꯦꯠꯃꯦꯟꯗꯣ ꯑꯦꯛꯁꯄ꯭ꯂꯣꯏꯇꯦꯁꯟꯅꯤ ꯍꯥꯏꯔꯤꯕꯁꯤꯒꯤ ꯑꯦꯒꯦꯟꯁꯇ ꯀꯔꯤ ꯔꯦꯁꯄꯣꯟꯁ ꯄꯤꯕꯤꯅꯤꯡꯒꯦꯕ? ꯑꯩꯒꯤ ꯄꯔꯁꯅꯦꯜ ꯑꯣꯄꯤꯅꯤꯌꯟ ꯑꯣꯏꯅꯗꯤ ꯑꯦꯛꯁꯄ꯭ꯂꯣꯏꯇꯦꯁꯟꯅꯤ ꯈꯟꯗꯦ꯫ It's a form of liberation, especially for me, because when we, ꯍꯥꯏꯗꯤ ꯑꯩꯈꯣꯏꯅ ꯃꯨꯟꯅ ꯄꯥꯁꯜꯂꯨꯔꯀꯥꯟꯗꯀꯣ, ꯄꯔꯗꯥꯁꯦ ꯅꯠꯇ꯭ꯔꯒ ꯍꯤꯖꯥꯕ ꯍꯥꯏꯔꯤꯁꯦ, it also prescribes to the men. ꯅꯨꯄꯥꯗꯁꯨ ꯍꯤꯖꯥꯕ ꯍꯥꯏꯗꯤ ꯒꯦꯖꯁꯦ, ꯍꯥꯏꯗꯤ ꯅꯨꯄꯥꯅ ꯌꯦꯡꯕꯁꯦ, ꯌꯦꯡꯕꯁꯤꯗꯁꯨ ꯑꯩꯈꯣꯏꯒꯤ ꯍꯤꯖꯥꯕ ꯑꯃ ꯈꯜꯂꯨ ꯍꯥꯏꯕꯅꯦꯕ꯫ ꯍꯥꯏꯗꯤ ꯃꯦꯟꯇꯦꯜꯂꯤ ꯑꯩꯈꯣꯏ ꯋꯥꯈꯜꯂꯣꯟꯗ ꯄ꯭ꯌꯨꯔꯤꯇꯤ ꯑꯃꯒꯤ ꯋꯥꯈꯜꯂꯣꯟꯗ ꯃꯤꯁꯦ, ꯍꯥꯏꯗꯤ ꯐꯠꯇꯕ ꯑꯃ ꯂꯩꯔꯝꯃꯦꯅ ꯈꯜꯂꯣ, ꯑꯗꯨ ꯌꯦꯡꯕꯤꯔꯨꯅꯨ ꯍꯥꯏꯕꯅꯦꯕ, ꯐꯠꯇꯕ ꯌꯦꯡꯕꯤꯔꯨꯅꯨ ꯍꯥꯏꯕꯅꯦꯕ꯫ ꯑꯗꯨꯒꯨꯃꯥꯏꯅ ꯇꯧꯗꯅ ꯑꯩꯈꯣꯏꯒꯤ ꯏꯁꯥꯗꯁꯨ ꯅꯨꯄꯤꯁꯦ ꯍꯤꯖꯥꯕ ꯇꯧꯔꯤꯁꯦ, it's a kind of a bodily autonomy for me. ꯍꯥꯏꯗꯤ because I chose myself, ꯍꯥꯏꯗꯤ ꯀꯅꯥꯒꯨꯝꯕꯗ ꯎꯍꯟꯒꯦ ꯍꯥꯏꯕꯁꯦ ꯑꯩꯉꯣꯟꯗ ꯄꯥꯋꯔ ꯄꯤꯌꯦꯕ꯫ According to Quran, as well as according to various interpretation of Islam. ꯃꯁꯤꯗ ꯃꯨꯁꯂꯤꯝ ꯀ꯭ꯂꯦꯔꯤꯛꯁ ꯃꯌꯥꯝ ꯌꯥꯎꯕꯤꯔꯤ, ꯃꯁꯤꯁꯤꯡꯅ ꯑꯩꯒꯤ ꯑꯁꯣꯏꯕ ꯌꯥꯎꯈ꯭ꯔꯒꯁꯨ ꯑꯗꯨꯝ ꯑꯩꯉꯣꯟꯗ ꯀꯩꯅꯣ ꯍꯥꯏꯗꯤ ꯉꯥꯛꯄꯤꯒꯅꯤ꯫ ꯑꯁꯤ ꯑꯩꯒꯤ ꯋꯥꯈꯜꯂꯣꯟꯅꯤ, because I chose, ꯍꯥꯏꯗꯤ ꯑꯩꯅ ꯌꯦꯡꯍꯟꯒꯗꯧꯕ ꯃꯤꯁꯦ ꯀꯅꯥꯅꯣ ꯍꯥꯏꯕꯁꯦ ꯍꯤꯖꯥꯕꯁꯤꯅ, it's not an exploitation, but it's a kind of a power for me. Okay. So in that way, I would like to interpret my understanding. Thank you. ꯑꯩ ꯁꯦꯝꯄꯜꯅꯦ, ꯑꯗꯨꯒ ꯄꯔꯇꯤꯅꯦꯟꯁꯨ ꯑꯣꯏ, ꯑꯗꯨꯒ ꯈꯨꯝꯕꯗꯗꯤ ꯌꯥꯝꯅ ꯃꯇꯤꯛ ꯆꯥꯅ ꯈꯨꯝꯒꯅꯤ ꯍꯥꯏꯕꯒꯤ ꯊꯥꯖꯕꯗꯨ ꯂꯩꯖꯕꯒꯤꯅꯤ꯫ ꯍꯧꯖꯤꯛꯀꯤ ꯋꯥꯛꯐꯒꯤ ꯃꯇꯥꯡꯁꯤꯗ ꯃꯥꯒꯤ Waqf Amendment Act 2025ꯀꯤ ꯃꯥꯒꯤ ꯂꯦꯖꯤꯁꯂꯦꯁꯟꯁꯤꯗꯗꯤ ꯃꯥꯒꯤ ꯏꯟ ꯇꯔꯝꯁ ꯑꯣꯐ ꯀꯝꯄꯣꯖꯤꯁꯟ, ꯑꯗꯒꯤ ꯀꯝꯄꯣꯖꯤꯁꯟꯁꯦ every level, starting from the member, chairman, tribunal ꯁꯦꯝꯕꯒꯤ ꯑꯣꯏꯒꯦꯔꯥ, ꯁꯔꯚꯦꯌꯔꯒꯤ ꯑꯣꯏꯒꯦꯔꯥ, ꯃꯌꯥꯝꯁꯦ ꯂꯣꯏꯅꯃꯛ ꯆꯦꯟꯖ ꯇꯧꯈ꯭ꯔꯦ꯫ ꯑꯦꯟꯇꯥꯌꯔꯂꯤ ꯃꯥꯒꯤ in shape, size, colour, everything ꯂꯣꯏꯅ ꯆꯦꯟꯖ ꯇꯧꯈ꯭ꯔꯕꯅꯦ ꯍꯧꯖꯤꯛꯁꯦ꯫ ꯕꯠ ꯇꯧꯕꯇꯕꯨ ꯒꯚꯔꯟꯃꯦꯟ ꯑꯣꯐ ꯏꯟꯗꯤꯌꯥꯒꯤ ꯃꯥꯏꯀꯩꯗꯒꯤ ꯂꯩꯔꯤꯕ ꯄꯣꯂꯤꯇꯤꯀꯦꯜ ꯗꯤꯁꯄꯦꯟꯁꯦꯁꯟ, BJPꯒꯤ ꯃꯥꯏꯀꯩꯗꯒꯤ ꯌꯥꯝ ꯀꯟꯅ ꯀꯟꯇꯦꯁ ꯇꯧꯔꯤꯕ ꯄꯣꯏꯟꯠꯁꯤꯡꯁꯦ, ꯋꯥꯛꯐ ꯕꯣꯔꯗꯁꯦ ꯌꯥꯝꯅ ꯍꯥꯏꯂꯤ ꯀꯔꯞꯇꯦꯠ ꯑꯣꯏ, ꯕꯣꯔꯗ ꯃꯌꯥꯝ, ꯀꯥꯎꯟꯁꯤꯜꯁꯦ ꯍꯥꯏꯂꯤ ꯀꯔꯞꯇꯦꯠ ꯑꯣꯏ, ꯑꯗꯨꯒ ꯃꯤꯁꯃꯦꯅꯦꯖꯃꯦꯟ ꯃꯌꯥꯝ ꯑꯃ ꯇꯧꯏ ꯍꯥꯏꯕꯁꯤꯃ, on the part of negative sideꯇ꯫ ꯑꯇꯣꯞꯄ ꯌꯥꯝ ꯄꯣꯖꯤꯇꯤꯚ ꯑꯦꯁꯔꯁꯟ ꯑꯃꯗ ꯃꯣꯏꯅ ꯍꯥꯏꯔꯤꯕꯁꯤꯅ, we are trying to bring equality. ꯏꯀ꯭ꯋꯦꯂꯤꯇꯤꯁꯦ, gender ꯏꯀ꯭ꯋꯦꯂꯤꯇꯤꯁꯤꯅ ꯌꯥꯝ ꯀꯟꯅ ꯃꯣꯏꯅ ꯄꯨꯈꯠꯂꯛꯏꯕꯁꯦ꯫ ꯉꯁꯥꯏ ꯅꯨꯄꯤ ꯑꯅꯤꯒꯤ ꯔꯤꯄ꯭ꯔꯖꯦꯟꯇꯦꯁꯟ ꯌꯥꯎꯒꯗꯕꯅꯤ ꯍꯥꯏꯕ ꯋꯥꯐꯝꯁꯦ ꯄꯨꯔꯛꯄꯁꯤꯅ ꯃꯨꯁꯂꯤꯝ ꯅꯨꯄꯤꯒꯤ ꯔꯥꯏꯠ ꯃꯌꯥꯝ ꯑꯃ ꯄꯤꯔꯒꯅꯤ ꯍꯥꯏꯕꯒꯤ ꯋꯥꯐꯝꯁꯤꯅꯤ꯫ ꯑꯗꯣ BJPꯅ ꯃꯨꯁꯂꯤꯝ ꯅꯨꯄꯤꯁꯤꯡ ꯏꯝꯄꯥꯋꯔ ꯇꯧꯅꯕꯒꯤ ꯑꯣꯏꯕ ꯃꯗꯨꯒꯤ ꯗꯤꯇꯔꯃꯤꯅꯦꯁꯟ ꯑꯃ ꯌꯥꯝ ꯆꯥꯎꯅ ꯂꯩ ꯍꯥꯏꯕꯁꯤ ꯃꯃꯥꯡꯗ ꯇ꯭ꯔꯤꯄꯜ ꯇꯂꯥꯛꯀꯤ ꯊ꯭ꯔꯨꯗ ꯃꯣꯏꯅ ꯎꯠꯅꯕ ꯍꯣꯠꯅꯕ ꯑꯗꯨꯒꯤ ꯃꯌꯥꯝ ꯑꯃ ꯂꯩꯈ꯭ꯔꯦ꯫ Again, in the context of Waqf Board and Waqf Councilꯒꯤ ꯃꯇꯥꯡꯗ ꯍꯟꯗꯛ ꯂꯥꯛꯏꯕ ꯂꯦꯖꯤꯁꯂꯦꯁꯟꯁꯤꯗ BJPꯅ ꯌꯥꯝ ꯀꯟꯅ ꯄꯨꯁ ꯇꯧꯔꯤꯕꯁꯦ ꯖꯦꯟꯗꯔ ꯏꯀ꯭ꯋꯦꯂꯤꯇꯤ ꯄꯨꯔꯛꯀꯅꯤ, ꯏꯟꯗꯤꯌꯥꯒꯤ ꯃꯨꯁꯂꯤꯝ ꯋꯨꯃꯦꯟ ꯃꯌꯥꯝꯁꯤ ꯏꯝꯄꯥꯋꯔ ꯇꯧꯔꯛꯀꯅꯤ ꯍꯥꯏꯕꯒꯤ ꯋꯥꯐꯝꯁꯤꯅꯤ꯫ ꯑꯗꯣ ꯁꯤꯒꯤ ꯂꯩꯔꯤꯕ ꯑꯥꯔꯒꯨꯃꯦꯟꯁꯤꯒꯤ ꯂꯥꯏꯠꯇ ꯀꯃꯥꯏꯅ, what is your observation? ꯀꯃꯥꯏꯅ ꯌꯦꯡꯉꯤ? ꯑꯍꯥꯟꯕꯃꯛꯇꯗ North East Window TV, specially ꯃꯤꯔꯥꯖꯄꯨ ꯌꯥꯝ ꯊꯥꯒꯠꯆꯕ ꯐꯣꯡꯗꯣꯛꯆꯔꯤ꯫ ꯍꯩꯁꯤꯡꯂꯕ, ꯑꯦꯃꯤꯅꯦꯟꯠ ꯑꯣꯏꯔꯕ, ꯔꯦꯁꯄꯦꯛꯇꯦꯠ ꯁ꯭ꯄꯤꯀꯔꯁ ꯃꯌꯥꯝꯒꯤ ꯃꯔꯛꯇ ꯏꯅꯧ ꯅꯧꯅ, ꯁꯣꯔꯤ, ꯏꯅꯧ ꯅꯧꯅ ꯑꯦꯃꯦꯆꯔ ꯑꯣꯏꯔꯤꯕ ꯑꯩꯅ ꯁꯤꯗ ꯐꯝꯕ ꯐꯪꯖꯕꯒꯤ ꯑꯣꯄꯣꯔꯆꯨꯅꯤꯇꯤ ꯑꯃ ꯄꯤꯕꯤꯕꯁꯦ ꯌꯥꯝ ꯊꯥꯒꯠꯆꯕ ꯐꯣꯡꯗꯣꯛꯆꯔꯤ꯫ ꯑꯗꯨꯒ ꯃꯌꯥꯝ ꯑꯣꯗꯤꯌꯦꯟꯁꯇꯁꯨ ꯑꯃꯁꯨꯡ ꯗꯥꯏꯁ ꯃꯦꯝꯕꯔꯗ ꯐꯝꯃꯤꯟꯅꯔꯤꯕ ꯑꯍꯟꯁꯤꯡꯗꯁꯨ ꯏꯀꯣꯛ ꯅꯣꯟꯅ ꯏꯀꯥꯏ ꯈꯨꯝꯅꯕ ꯎꯠꯆꯔꯤ꯫ ꯍꯧꯖꯤꯛꯀꯤ ꯃꯤꯔꯥꯖꯀꯤ ꯂꯥꯛꯂꯤꯕ, ꯍꯥꯏꯗꯤ ꯍꯪꯈꯤꯕ ꯀ꯭ꯋꯦꯁꯟꯁ ꯑꯗꯣ ꯑꯩꯒꯤ ꯋꯥꯈꯜꯗꯁꯨ ꯑꯗꯨꯝ ꯈꯜꯂꯤꯀꯣ꯫ ꯍꯥꯏꯗꯤ ꯅꯨꯄꯤ ꯑꯃ ꯑꯣꯏꯅ ꯃꯁꯤꯒꯤ ꯋꯥꯛꯐ ꯑꯦꯃꯦꯟꯃꯦꯟ ꯑꯦꯛ 2025ꯁꯤꯗ what it has offered for all of us women, especially the Muslim women. And Muslim women, as I have also, you know, spoke about in various platforms, that they are minorities within minorities. So if we are dealing with a political establishment that has already alienated and abrogated the minorities' rights, then obviously, you know, the debate of minorities within minorities that issue looms very large when we especially spoke about the political leanings and the political ideology of the current political establishment. I would like to be very political correct when I use these terms because I come from very, you know, what to say, JNUite kind of a thing. So there may be controversies, but yeah. ꯃꯅꯤꯄꯨꯔꯤꯁꯨ ꯃꯔꯛ ꯃꯔꯛꯇ ꯌꯥꯟꯁꯤꯟꯖꯔꯛꯀꯦ, ꯏꯪꯂꯤꯁꯇꯁꯨ. I'm very comfortable with speaking English, so I'll also try to speak in English as well. And coming to the question, the current political establishment has claimed that it aims at inclusivity, especially of, you know, bringing in the Muslim women in development. But one of the questions or one of the approaches that I am trying to hear, I mean, I'm trying to bring in here is to demystify or deconstruct the whole idea of Umeed Act. ꯁꯤꯒꯤ ꯑꯦꯛꯁꯦ 2013 ꯑꯦꯃꯦꯟꯃꯦꯟ ꯑꯦꯛ ꯍꯥꯏꯔꯝꯕꯗꯒꯤ ꯍꯧꯖꯤꯛ ꯎꯃꯤꯗ ꯑꯦꯛ ꯍꯥꯏꯈ꯭ꯔꯦꯀꯣ꯫ ꯑꯗꯣ ꯌꯨꯁꯦ ꯌꯨꯅꯤꯐꯥꯏꯗꯅꯦꯕꯀꯣ꯫ But seeing the protest that has been coming up in the recent last days, the question remains in our mind. ꯑꯩꯈꯣꯏꯒꯤ ꯋꯥꯈꯜꯂꯣꯟꯗ ꯈꯟꯖꯕꯩ, ꯍꯥꯏꯗꯤ ꯈꯜꯍꯟꯅꯕꯒꯤ ꯇꯥꯟꯖꯥ ꯑꯃ ꯑꯣꯏꯍꯜꯂꯤꯁꯦ ꯀꯔꯤ ꯃꯔꯝꯒꯤꯗꯃꯛꯇꯅꯣ ꯍꯥꯏꯕ ꯀꯥꯟꯗ, in the streets, people are coming out to protest, to resist. So, how far unified is it? And according to my political observations, the whole notion of empowerment, efficiency, and development needs to be deconstructed because unified ꯍꯥꯏꯗꯅ ꯀꯧꯕꯒꯤ ꯃꯇꯤꯛ ꯆꯥꯗꯦꯕ꯫ ꯑꯗꯨꯅ ꯌꯨꯅꯤꯇꯔꯤ ꯍꯥꯏꯅ ꯀꯧꯁꯦ ꯍꯥꯏꯅ ꯉꯁꯤꯒꯤ ꯄ꯭ꯂꯦꯠꯐꯣꯔꯝ ꯑꯁꯤꯗ ꯑꯩ ꯃꯌꯥꯝꯗ ꯄꯨꯊꯣꯛꯆꯔꯤ꯫ ꯌꯨꯅꯤꯐꯥꯏꯗ ꯍꯥꯏꯒꯗꯧꯕ ꯅꯠꯇꯦ, I criticize it as a unitary because it comes only from a single background of the, you know, the two Indias that have, ꯍꯥꯏꯗꯤ ꯉꯁꯥꯏ ꯁ꯭ꯄꯤꯀꯔ ꯑꯃꯅ ꯄꯟꯕꯤꯈꯤꯕ, ꯌꯥꯝ ꯑꯦꯃꯤꯅꯦꯟꯠ ꯑꯣꯏꯕ ꯁ꯭ꯄꯤꯀꯔ ꯑꯃꯅ ꯄꯟꯕꯤꯈꯤ, ꯑꯩꯈꯣꯏꯒꯤ ꯏꯟꯗꯤꯌꯥꯁꯦ ꯃꯈꯜ ꯑꯅꯤ ꯊꯣꯛꯑꯦ ꯍꯥꯏꯅ꯫ ꯑꯃꯅ ꯍꯧꯖꯤꯛ ꯍꯧꯖꯤꯛꯀꯤ, you know, I don't want to mention the name of the political party, but then the current political establishment has always been, you know, provocating or trying to bring up the idea of a one nation, one theory, or the one law. So that kind of a law has always shaped, you know, the political leanings of our recent, you know, India. ꯑꯗꯨꯒ ꯃꯈꯥ ꯇꯥꯔꯛꯄꯗ ꯉꯁꯥꯏꯒꯤ ꯔꯦꯁꯄꯦꯛꯇꯦꯠ ꯑꯪꯀꯜ ꯑꯦ.ꯑꯥꯔ. ꯈꯥꯟꯅꯁꯨ ꯄꯟꯕꯤꯈ꯭ꯔꯦ, ꯃꯤꯡ ꯑꯣꯏꯅ ꯄꯟꯖꯔꯕꯗ, ꯃꯨꯁꯂꯤꯝ ꯅꯨꯄꯤꯒꯤꯗꯤ ꯑꯣꯜꯔꯦꯗꯤ ꯋꯤꯃꯦꯟ, ꯆꯤꯜꯗ꯭ꯔꯦꯟ, ꯋꯤꯗꯣꯁ, ꯃꯁꯤꯒꯤꯗꯃꯛꯇ ꯋꯥꯛꯐ ꯄ꯭ꯔꯣꯄꯔꯇꯤꯁꯦ ꯄꯤꯔꯒ ꯁꯔꯤꯌꯥꯒꯤ ꯂꯣꯒꯤ ꯃꯈꯥꯗ ꯌꯥꯝ ꯐꯖꯅ ꯏꯟꯍꯦꯔꯤꯇꯦꯟꯁ ꯔꯥꯏꯠꯁ ꯋꯤꯃꯦꯟꯒꯤ ꯄꯤ ꯍꯥꯏꯀꯣ꯫ ꯑꯗꯨ there are many criticisms, ꯍꯥꯏꯗꯤ ꯀ꯭ꯔꯤꯇꯤꯁꯤꯖꯝ ꯌꯥꯝ ꯂꯩꯔꯤ, even within the inheritance rights of women, Muslim women especially. ꯑꯗꯨꯒꯤ ꯃꯅꯨꯡꯗꯁꯨ ꯌꯥꯝꯅ ꯀ꯭ꯔꯤꯇꯤꯁꯤꯖꯝ ꯂꯩꯈ꯭ꯔꯦ꯫ I would not like to go into that. That is a different topic altogether. But ꯁꯦꯡꯅ ꯍꯥꯏꯔꯒꯗꯤ, as compared to another, I mean, other religious minorities or other religious groups, Muslim women has been conferred inheritance rights, inheritance rights ꯄꯤꯌꯦꯕ꯫ ꯑꯗꯨꯅ ꯋꯥꯛꯐ ꯑꯂꯥꯜ ꯎꯂꯥꯗ ꯑꯧꯂꯥꯗ ꯍꯥꯏꯕꯁꯤꯒꯤ ꯃꯈꯥꯗ ꯑꯃꯨꯛꯀ ꯏꯟꯍꯦꯔꯤꯇꯦꯟꯁ ꯔꯥꯏꯠꯁ ꯅꯨꯄꯤꯒꯤꯗꯃꯛꯇ ꯄꯤꯒꯗꯧꯅꯤ ꯍꯥꯏꯗꯅ BJPꯅ ꯄꯨꯊꯣꯔꯛꯑꯒ ꯏꯟꯀ꯭ꯂꯨꯁꯤꯕꯤꯇꯤ, ꯑꯩꯈꯣꯏ ꯏꯟꯀ꯭ꯂꯨꯁꯤꯞ ꯗꯦꯕꯂꯞꯃꯦꯟꯗ ꯑꯩꯈꯣꯏ ꯐꯣꯀꯁ ꯇꯧꯕꯅꯤ ꯍꯥꯏꯔꯤꯁꯦ, it is very questionable, questionable ꯑꯣꯏ, and it is redundant. Redundant ꯍꯥꯏꯕꯗꯤ ꯃꯁꯤ ꯌꯥꯝꯅ ꯔꯤꯂꯦꯚꯦꯟꯠ ꯑꯣꯏꯗꯦꯕ, because it has already been given or, I mean, it has been passed down through generations in the Muslim family or in the Muslim public sphere. Even Quranic ꯀꯩꯅꯣꯗ, ꯏꯟꯇꯔꯄ꯭ꯔꯤꯇꯦꯁꯟꯗ, for example, Surah An-Nisada, fourth chapter of the Quran has talked about or has mentioned specifically about Muslim women's inheritance rights. So this kind of thing, and again coming in Miraz, sorry, ꯏꯆꯦ ꯍꯤꯌꯥꯏ ꯂꯩꯃ ꯂꯥꯛꯑꯦ, ꯏꯆꯦ ꯍꯤꯌꯥꯏ ꯂꯩꯃ, welcome here. ꯑꯗꯨꯗ ꯑꯅꯤꯁꯨꯕꯗ ꯉꯁꯥꯏꯒꯤ ꯀꯝꯄꯣꯖꯤꯁꯟꯒꯤ ꯃꯇꯥꯡ ꯍꯥꯏꯕꯁꯦ, ꯀꯝꯄꯣꯖꯤꯁꯟꯒꯤꯁꯤꯗ ꯉꯁꯥꯏꯒꯤ 2013ꯒꯤ ꯑꯦꯃꯦꯟꯃꯦꯟ ꯑꯦꯛꯇꯗꯤ at least two Muslim women ꯍꯥꯏꯔꯝꯃꯦꯕꯀꯣ꯫ ꯁꯤ it is very, ꯁꯤ ꯈꯤꯇꯪ ꯃꯅꯨꯡ ꯆꯪꯁꯟꯅ ꯑꯩ ꯇꯥꯕꯤꯅꯕ ꯅꯤꯡꯁꯤꯡꯖꯔꯤ꯫ At least two Muslim women ꯍꯥꯏꯔꯝꯕꯅꯦꯕꯀꯣ꯫ ꯍꯧꯖꯤꯛꯇꯤ ꯇꯨ ꯃꯨꯁꯂꯤꯝ ꯋꯤꯃꯦꯟ ꯍꯥꯏꯕꯅꯦꯕ꯫ ꯑꯦꯠꯂꯤꯁꯇꯣ ꯀꯛꯊꯠꯈ꯭ꯔꯦꯕ꯫ Eraser, this is a symbolic eraser. How? ꯑꯗꯨꯅ ꯑꯩꯅ ꯍꯪꯖꯅꯤꯡꯉꯤꯕ ꯀ꯭ꯋꯦꯁꯟꯗꯤ, ꯑꯦꯠꯂꯤꯁ ꯍꯥꯏꯕ ꯋꯥꯍꯩꯁꯦ ꯀꯛꯊꯠꯈ꯭ꯔꯕꯅꯤꯅ, ꯍꯥꯟꯅꯗꯤ 2013ꯒꯤ ꯑꯦꯃꯦꯟꯃꯦꯟ ꯑꯦꯛꯇꯗꯤ ꯑꯦꯠꯂꯤꯁ ꯍꯥꯏꯕꯁꯦ ꯑꯅꯤ ꯈꯛꯇꯪ ꯍꯦꯜꯂꯁꯨ ꯌꯥꯏ ꯍꯥꯏꯔꯝꯃꯦꯕ꯫ ꯍꯧꯖꯤꯛꯇꯤ two Muslim women. That means this is not an expansion. Okay, so this is a reduction. So how can this prove that, you know, I mean, the Prime Minister Narendra Modi has talked about how inclusive this act is for the Muslim women, but this is not the case. So, and I have, I mean, I hope I am able to convince you, audience. Thank you so much for listening till the end. Thank you very much. ꯐꯖꯕ ꯑꯣꯏꯅ ꯑꯩꯒꯤ ꯏꯅꯥꯎ ꯔꯨꯀꯩꯌꯥꯗ ꯂꯥꯛꯆꯒꯦ꯫ ꯔꯨꯀꯩꯌꯥ, ꯑꯩꯅ ꯂꯥꯛꯆꯅꯤꯡꯉꯤꯕ ꯋꯥꯐꯝꯁꯤ ꯑꯩꯈꯣꯏꯒꯤ ꯏꯀ꯭ꯋꯦꯂꯤꯇꯤꯒꯤ ꯃꯇꯥꯡꯗ, ꯍꯥꯏꯕꯗꯤ ꯍꯟꯗꯛꯀꯤ ꯋꯥꯛꯐ ꯑꯦꯃꯦꯟꯃꯦꯟ ꯑꯦꯛ 2025 ꯑꯁꯤꯗ ꯃꯁꯤ ꯄꯥꯁ ꯇꯧꯔꯤꯕꯒꯤ ꯃꯔꯝꯁꯤ ꯍꯥꯟꯅꯒꯤꯁꯤ ꯃꯁꯤꯗ ꯑꯁꯣꯏꯕ ꯃꯌꯥꯝ ꯑꯃ ꯌꯥꯎꯔꯤ ꯍꯥꯏꯔꯤ꯫ ꯍꯥꯏꯕꯗꯤ ꯅꯨꯄꯤꯒꯤ ꯑꯣꯏꯕ ꯑꯩꯈꯣꯏꯒꯤ ꯏꯟꯍꯦꯔꯤꯇꯦꯟꯁ ꯔꯥꯏꯠ ꯌꯥꯎꯗꯦ, ꯇ꯭ꯔꯥꯟꯁꯄꯦꯔꯦꯟꯁꯤ ꯂꯩꯔꯝꯗꯕ, ꯑꯗꯒꯤ ꯄ꯭ꯔꯣꯄꯔꯇꯤꯒꯤ ꯈꯣꯠꯄ ꯃꯌꯥꯝ ꯑꯃ ꯌꯥꯎꯔꯤ, ꯃꯁꯤ ꯁꯦꯝꯗꯣꯛꯄꯒꯤꯅꯤ ꯍꯥꯏꯕ ꯑꯃ ꯂꯩꯔꯤ꯫ ꯑꯩ ꯃꯃꯥꯡꯗ ꯌꯥꯎꯍꯧꯗꯕꯅꯤꯅ ꯃꯁꯤꯒꯤ ꯋꯥꯍꯪꯁꯦ ꯍꯥꯟꯅꯁꯨ ꯍꯪꯉꯝꯕꯗꯤ ꯌꯥꯔꯦ꯫ ꯑꯗꯨꯃꯛꯄꯨ ꯑꯩ ꯏꯁꯥꯃꯛꯁꯨ ꯅꯨꯄꯤ ꯑꯃ ꯑꯣꯏꯅ, ꯑꯩ ꯏꯅꯥꯎ ꯗꯣꯛꯇꯔ ꯔꯨꯀꯩꯌꯥꯁꯨ ꯅꯨꯄꯤ ꯑꯃ ꯑꯣꯏꯅ ꯉꯁꯥꯏ ꯏꯟꯍꯦꯔꯤꯇꯦꯟꯁ ꯔꯥꯏꯠ ꯂꯩꯇꯦ ꯀ ꯍꯥꯏꯕꯁꯤ ꯑꯗꯨꯛꯀꯤ ꯃꯇꯤꯛ ꯅꯨꯡꯉꯥꯏꯇꯕ ꯐꯥꯎꯋꯦ꯫ ꯑꯗꯣ ꯍꯟꯗꯛꯀꯤ ꯂꯥꯛꯀꯗꯣꯏ ꯄꯥꯁ ꯇꯧꯔꯤꯕ ꯕꯤꯜꯁꯤ ꯏꯟ ꯀꯦꯁ ꯔꯤꯄꯤꯜ ꯇꯧꯗꯗꯅ ꯀꯣ, ꯁꯦꯝꯗꯣꯛꯇꯗꯅ, ꯑꯍꯣꯏ, ꯑꯣꯀꯦ, ꯑꯣꯀꯦ, ꯍꯧꯖꯤꯛ ꯂꯩꯔꯦꯕ꯫ ꯑꯣꯀꯦ, ꯑꯇꯣꯞꯄ ꯀꯝꯃ꯭ꯌꯨꯅꯤꯇꯤꯒꯤ ꯂꯩꯇꯕꯁꯦ꯫ Okay, okay, okay. ꯇꯪꯈꯥꯏ꯫ ꯆꯞ ꯃꯥꯟꯅꯅ ꯌꯦꯟꯅꯕꯗꯤ ꯌꯥꯗꯦꯕ꯫ ꯑꯣꯀꯦ, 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 ꯔꯨꯀꯩꯌꯥ, ꯁꯤꯒꯤ ꯀꯩꯅꯣ ꯍꯥꯏꯕꯗꯤ ꯈꯤꯇꯪ ꯀꯩꯅꯣ ꯑꯃ ꯂꯩꯔꯤꯁꯦ, ꯁꯤꯗ ꯆꯃꯝꯅꯕ ꯑꯃꯈꯛ ꯂꯩꯕꯁꯦ, ꯔꯨꯀꯩꯌꯥꯅ ꯑꯃꯨꯛꯇꯪ ꯐꯖꯅ ꯀ꯭ꯂꯦꯔꯤꯐꯤꯀꯦꯁꯟ ꯄꯤꯕꯤꯌꯨ ꯁꯤꯁꯤꯃ꯫ ꯍꯧꯖꯤꯛ ꯑꯪꯀꯜ ꯀꯩꯅꯣ ꯈꯥꯟꯅꯁꯨ ꯍꯥꯏꯕꯤꯈ꯭ꯔꯦ꯫ ꯑꯩ ꯉꯁꯥꯏꯅ ꯍꯥꯏꯈꯤꯕꯗꯣ ꯑꯃꯨꯛꯁꯨ ꯔꯤꯏꯇꯔꯦꯠ ꯇꯧꯔꯛꯀꯦ꯫ ꯉꯁꯥꯏꯒꯤ ꯋꯤꯃꯦꯟꯁꯀꯤ ꯏꯟꯍꯦꯔꯤꯇꯦꯟꯁ ꯔꯥꯏꯠꯁꯦ, ꯁ꯭ꯄꯦꯁꯦꯜꯂꯤ ꯃꯨꯁꯂꯤꯝ ꯋꯤꯃꯦꯟꯒꯤ, ꯑꯦꯀꯣꯔꯗꯤꯡ ꯇꯨ ꯁꯔꯤꯌꯥ ꯂꯣ, ꯁꯔꯤꯌꯥ ꯂꯣꯒꯤ ꯃꯇꯨꯡ ꯏꯟꯅ ꯀꯩꯅꯣꯅꯦ, 50% of the ancestral property ꯍꯥꯏꯕ꯫ ꯑꯦꯟꯁꯦꯁꯇ꯭ꯔꯦꯜ ꯄ꯭ꯔꯣꯄꯔꯇꯤꯁꯤꯗ ꯑꯃꯨꯛ ꯅꯨꯄꯥꯗꯨ ꯐꯪꯐꯝ ꯊꯣꯛꯄꯗꯨꯒꯤ ꯇꯪꯈꯥꯏ ꯐꯪꯒꯗꯕ ꯍꯥꯏꯕ꯫ ꯆꯞ ꯃꯥꯟꯅꯗꯕ꯫ ꯑꯗꯨꯒ ꯃꯦꯔꯤꯠ ꯋꯤꯃꯦꯟꯒꯤꯅ ꯑꯃꯨꯛ ꯃꯦꯍꯔ ꯐꯪꯕ, ꯑꯗꯒꯤ ꯗꯤꯚꯣꯔꯁ ꯇꯧꯔꯕ ꯃꯇꯨꯡꯗ ꯑꯃꯨꯛ ꯃꯥꯏ ꯑꯦꯂꯤꯃꯅꯤꯒ ꯍꯥꯏꯗꯣ, ꯑꯗꯨ ꯃꯦꯍꯔꯁꯤꯗ ꯑꯃꯨꯛ ꯑꯩꯈꯣꯏꯒꯤꯅ ꯑꯃꯨꯛ ꯇ꯭ꯔꯥꯟꯁꯂꯦꯇꯦꯠ ꯇꯧꯔꯦꯕꯀꯣ, ꯑꯦꯁ ꯃꯦꯍꯔ ꯍꯥꯏꯅ꯫ ꯑꯗꯨꯅ, so there are so many nitty-gritties within this law. ꯑꯗꯨꯒ ꯉꯁꯥꯏꯒꯤ ꯋꯤꯃꯦꯟꯁ ꯔꯥꯏꯠꯁꯀꯤ ꯃꯇꯥꯡꯗ ꯍꯥꯏꯔꯨꯔꯒꯅ, ꯑꯩꯈꯣꯏꯒꯤ ꯃꯨꯁꯂꯤꯝ ꯋꯤꯃꯦꯟꯁꯦ ꯃꯔꯨ ꯑꯣꯏꯅ in the media also, and general perception ꯑꯃ ꯂꯩꯌꯦꯕ, ꯃꯨꯁꯂꯤꯝ ꯋꯤꯃꯦꯟ ꯅꯤꯗ ꯁꯦꯚꯤꯡ ꯑꯅ꯫ ꯅꯨꯄꯤꯁꯤ, ꯃꯨꯁꯂꯤꯝ ꯅꯨꯄꯤꯗꯤ ꯀꯟꯗ ꯌꯥꯗꯦ ꯍꯥꯏꯕ ꯑꯃ꯫ ꯁꯤꯒꯤ BJP ꯒꯚꯔꯟꯃꯦꯟꯁꯦ, or the NDA government, they try to always emphasize women as the, you know, ꯍꯥꯏꯗꯤ ꯁꯣꯠꯊꯔꯕꯤ ꯀꯥꯡꯕꯨ, ꯀꯥꯡꯂꯨꯞꯅꯤ, ꯃꯈꯣꯏꯗꯤ ꯔꯤꯂꯤꯖꯟꯅ ꯌꯥꯝ ꯅꯩꯍꯠꯄꯤꯔꯕ ꯀꯥꯡꯂꯨꯞꯅꯤ, ꯁ꯭ꯄꯦꯁꯦꯜꯂꯤ ꯃꯨꯁꯂꯤꯝ ꯃꯦꯟꯅ, ꯑꯗꯒꯤ ꯏꯁꯂꯥꯃꯤꯛ ꯂꯣꯁ, ꯖꯨꯔꯤꯁꯄ꯭ꯔꯨꯗꯦꯟꯁ, ꯏꯁꯂꯥꯃꯤꯛ ꯏꯟꯇꯔꯄ꯭ꯔꯤꯇꯦꯁꯟꯅ ꯃꯨꯁꯂꯤꯝ ꯅꯨꯄꯤꯁꯦ ꯑꯗꯨꯛꯀꯤ ꯃꯇꯤꯛ ꯅꯩꯍꯠꯂꯒ ꯊꯝꯃꯤ꯫ ꯁꯝꯅ ꯍꯥꯏꯔꯀꯥꯟꯗ ꯑꯗꯨꯝ ꯄꯔꯗꯥ ꯁꯤꯁꯇꯦꯝꯁꯤꯃꯛ ꯐꯥꯎꯕꯗ ꯑꯩꯈꯣꯏꯒꯤ ꯅꯩꯍꯠꯄꯤꯔꯕ exploitation, as a form of exploitation ꯑꯃ ꯑꯣꯏꯅ ꯎꯍꯟꯕꯀꯣ꯫ ꯁꯤꯒꯤ ꯗꯣꯃꯤꯅꯦꯟꯠ ꯑꯣꯏꯕ ꯄꯔꯁꯦꯞꯁꯟꯁꯦ, ꯁꯤꯁꯦ, it's wrong in many ways. Okay, ꯑꯗꯣ ꯑꯩ ꯀ꯭ꯔꯣꯁ ꯑꯝꯇꯪ ꯇꯧꯖꯒꯦ꯫ ꯍꯥꯏꯕꯗꯤ ꯍꯧꯖꯤꯛꯀꯤ ꯄꯔꯗꯥ ꯁꯤꯁꯇꯦꯝꯁꯦ ꯑꯦꯛꯁꯄ꯭ꯂꯣꯏꯇꯦꯁꯟ ꯑꯣꯏꯅ ꯈꯜꯂꯦ ꯍꯥꯏꯔꯦꯅꯀꯣ꯫ ꯑꯗꯣ ꯑꯩꯈꯣꯏꯒꯤ ꯏꯅꯥꯎꯅꯗꯤ ꯁꯤ ꯀꯃꯥꯏꯅ ꯈꯜꯂꯤ? ꯍꯥꯏꯕꯗꯤ ꯑꯇꯣꯞꯄ, ꯍꯥꯏꯗꯤ, ꯑꯦꯁ ꯑꯦ ꯃꯨꯁꯂꯤꯝ ꯅꯨꯄꯤ ꯑꯃ ꯑꯣꯏꯅ꯫ ꯍꯥꯏꯗꯤ ꯑꯝꯇꯪ ꯍꯟꯕꯤꯌꯨꯅꯦ꯫ ꯍꯥꯏꯕꯗꯤ ꯑꯩꯈꯣꯏꯒꯤ ꯄꯔꯗꯥ ꯁꯤꯁꯇꯦꯝꯗ ꯂꯩꯕꯁꯤꯃꯛꯁꯨ ꯑꯦꯛꯁꯄ꯭ꯂꯣꯏꯇꯦꯁꯟ ꯑꯃ ꯑꯣꯏꯅ ꯈꯜꯂꯦꯅ ꯍꯥꯏꯗꯅꯀꯣ꯫ ꯍꯣꯏ, ꯍꯣꯏ꯫ ꯑꯗꯣ ꯏꯁꯥꯃꯛ ꯃꯨꯁꯂꯤꯝ ꯅꯨꯄꯤ ꯑꯃ ꯑꯣꯏꯅ ꯃꯈꯣꯏꯅ ꯍꯥꯏꯔꯤꯕ ꯁ꯭ꯇꯦꯠꯃꯦꯟꯗꯣ ꯑꯦꯛꯁꯄ꯭ꯂꯣꯏꯇꯦꯁꯟꯅꯤ ꯍꯥꯏꯔꯤꯕꯁꯤꯒꯤ ꯑꯦꯒꯦꯟꯁꯇ ꯀꯔꯤ ꯔꯦꯁꯄꯣꯟꯁ ꯄꯤꯕꯤꯅꯤꯡꯒꯦꯕ? ꯑꯩꯒꯤ ꯄꯔꯁꯅꯦꯜ ꯑꯣꯄꯤꯅꯤꯌꯟ ꯑꯣꯏꯅꯗꯤ ꯑꯦꯛꯁꯄ꯭ꯂꯣꯏꯇꯦꯁꯟꯅꯤ ꯈꯟꯗꯦ꯫ It's a form of liberation, specially for me, because when we, ꯍꯥꯏꯗꯤ ꯑꯩꯈꯣꯏꯅ ꯃꯨꯟꯅ ꯄꯥꯁꯜꯂꯨꯔꯀꯥꯟꯗꯀꯣ, ꯄꯔꯗꯥꯁꯦ ꯅꯠꯇ꯭ꯔꯒ ꯍꯤꯖꯥꯕ ꯍꯥꯏꯔꯤꯁꯦ, it also prescribes to the men. ꯅꯨꯄꯥꯗꯁꯨ꯫ ꯍꯤꯖꯥꯕ ꯍꯥꯏꯗꯤ ꯒꯦꯖꯁꯦ, ꯍꯥꯏꯗꯤ ꯅꯨꯄꯥꯅ ꯌꯦꯡꯕꯁꯦ, ꯌꯦꯡꯕꯁꯤꯗꯁꯨ ꯑꯩꯈꯣꯏꯒꯤ ꯍꯤꯖꯥꯕ ꯑꯃ ꯈꯜꯂꯨ ꯍꯥꯏꯕꯅꯦꯕ꯫ ꯍꯥꯏꯗꯤ ꯍꯥꯏꯗꯤ ꯃꯦꯟꯇꯦꯜꯂꯤ ꯑꯩꯈꯣꯏ ꯋꯥꯈꯜꯂꯣꯟꯗ ꯄ꯭ꯌꯨꯔꯤꯇꯤ ꯑꯃꯒꯤ ꯋꯥꯈꯜꯂꯣꯟꯗ ꯃꯤꯁꯦ ꯍꯥꯏꯗꯤ ꯐꯠꯇꯕ ꯑꯃ ꯂꯩꯔꯝꯃꯦꯅ ꯈꯜꯂꯣ, ꯑꯗꯨ ꯌꯦꯡꯕꯤꯔꯨꯅꯨ ꯍꯥꯏꯕꯅꯦꯕ, ꯐꯠꯇꯕ ꯌꯦꯡꯕꯤꯔꯨꯅꯨ ꯍꯥꯏꯕꯅꯦꯕ꯫ ꯑꯗꯨꯒꯨꯃꯥꯏꯅ ꯇꯧꯗꯅ ꯑꯩꯈꯣꯏꯒꯤ ꯏꯁꯥꯗꯁꯨ ꯅꯨꯄꯤꯁꯦ ꯍꯤꯖꯥꯕ ꯇꯧꯔꯤꯁꯦ, it's a kind of a bodily autonomy for me. ꯍꯥꯏꯗꯤ because I chose myself, ꯍꯥꯏꯗꯤ ꯀꯅꯥꯒꯨꯝꯕꯗ ꯎꯍꯟꯒꯦ ꯍꯥꯏꯕꯁꯦ ꯑꯩꯉꯣꯟꯗ ꯄꯥꯋꯔ ꯄꯤꯌꯦꯕ꯫ According to Quran, as well as according to various interpretation of Islam. ꯃꯁꯤꯗ ꯃꯨꯁꯂꯤꯝ ꯀ꯭ꯂꯦꯔꯤꯛꯁ ꯃꯌꯥꯝ ꯌꯥꯎꯕꯤꯔꯤ, ꯃꯁꯤꯁꯤꯡꯅ ꯑꯩꯒꯤ ꯑꯁꯣꯏꯕ ꯌꯥꯎꯈ꯭ꯔꯒꯁꯨ ꯑꯗꯨꯝ ꯑꯩꯉꯣꯟꯗ ꯀꯩꯅꯣ ꯍꯥꯏꯗꯤ ꯉꯥꯛꯄꯤꯒꯅꯤ꯫ ꯑꯁꯤ ꯑꯩꯒꯤ ꯋꯥꯈꯜꯂꯣꯟꯅꯤ, because I chose, ꯍꯥꯏꯗꯤ ꯑꯩꯅ ꯌꯦꯡꯍꯟꯒꯗꯧꯕ ꯃꯤꯁꯦ ꯀꯅꯥꯅꯣ ꯍꯥꯏꯕꯁꯦ ꯍꯤꯖꯥꯕꯁꯤꯅ, it's not an exploitation, but it's a kind of a power for me. So in that way, I would like to interpret my understanding. Thank you. ꯑꯩ supplement ꯇꯧꯖꯒꯦ꯫ Yes, yes. Women ꯑꯃ ꯑꯣꯏꯅ ꯑꯦꯛꯁꯄꯤꯔꯤꯌꯦꯟꯁ ꯍꯥꯏꯇꯥꯔꯦꯀꯣ, in the public as well as private sphere. ꯀꯩꯅꯣꯁꯦ, ꯑꯩꯈꯣꯏꯒꯤ ꯍꯤꯖꯥꯕꯁꯦ, ꯍꯤꯖꯥꯕ ꯑꯩꯁꯦ ꯏꯁꯥꯃꯛ ꯍꯥꯟꯅ ꯑꯩ ꯍꯤꯖꯥꯕ ꯇꯧꯔꯝꯗꯦ꯫ ꯍꯧꯖꯤꯛ ꯑꯩ ꯍꯤꯖꯥꯕ ꯇꯧꯔꯛꯏꯁꯤꯒꯤ ꯃꯔꯝꯗꯤ, I have gone through the interpretations of Islamic laws. ꯍꯥꯏꯗꯤ ꯏꯁꯂꯥꯃꯤꯛ ꯂꯣꯁꯀꯤ, ꯑꯗꯒꯤ ꯀꯨꯔꯥꯟꯅ ꯀꯔꯤ ꯍꯥꯏꯔꯤ, ꯏꯁꯂꯥꯝꯅ ꯀꯔꯤ ꯍꯥꯏꯔꯤ, ꯑꯗꯨꯒ ꯃꯨꯁꯂꯤꯝ ꯋꯥꯔꯜꯗꯅ ꯀꯔꯤ ꯀꯔꯤ ꯑꯔꯥꯟꯕ ꯊꯣꯛꯏ, ꯏꯟꯇꯔꯄ꯭ꯔꯤꯇꯦꯁꯟꯗꯨꯒꯤ ꯃꯔꯝ ꯑꯣꯏꯔꯒ, ꯏꯁꯂꯥꯃꯤꯛ ꯏꯟꯇꯔꯄ꯭ꯔꯤꯇꯦꯁꯟꯗꯨꯒꯤ ꯃꯔꯝ ꯑꯣꯏꯔꯒ꯫ ꯑꯗꯨꯅ ꯀꯩꯒꯨꯝꯕ, for example, in the context of Afghanistan, ꯇꯥꯂꯤꯕꯥꯟꯁꯤꯡꯁꯤꯅ ꯍꯥꯏꯌꯦꯕꯀꯣ, ꯍꯥꯏꯗꯤ ꯈꯣꯡ ꯈꯨꯃꯤꯠ ꯐꯥꯎ ꯎꯔꯒꯗꯤ ꯍꯥꯠꯇꯣꯛꯑꯦꯅ ꯅꯣꯡꯃꯩ ꯀꯥꯞꯄꯒ꯫ ꯑꯗꯨ ꯑꯣꯏꯇꯥꯔꯒꯗꯤ ꯑꯦꯛꯁꯇ꯭ꯔꯤꯃꯤꯇꯤꯁ ꯗꯨ ꯑꯦꯛꯖꯤꯁ, ꯑꯩꯅ ꯍꯥꯏꯅꯤꯡꯉꯤꯁꯦ, ꯑꯦꯛꯁꯇ꯭ꯔꯤꯃꯤꯇꯤꯁ ꯗꯨ ꯑꯦꯛꯖꯤꯁ꯫ ꯍꯥꯏꯗꯤ ꯑꯗꯨꯒꯤ ꯀꯩꯒꯨꯝꯕ, ꯍꯥꯏꯗꯤ ꯑꯐꯒꯥꯅꯤꯁꯇꯥꯟꯒꯤ ꯀꯣꯟꯇꯦꯛꯁꯁꯦ ꯂꯧꯔꯨꯔꯒꯗꯤ ꯃꯨꯁꯂꯤꯝ ꯅꯨꯄꯤꯁꯦ ꯄꯨꯔꯥ ꯍꯦꯛꯇ ꯑꯩꯈꯣꯏꯒꯤ, it's a kind of an oppression. But then only seeing one picture, ꯑꯗꯨꯒ then assuming or generalizing whole of Muslim women community as oppressed, that is also a very biased point of view. ꯑꯗꯨꯃꯁꯨ ꯑꯩ ꯊꯝꯅꯤꯡꯉꯦ꯫ ꯑꯗꯨꯒ ꯑꯅꯤꯁꯨꯕꯗꯅ ꯑꯩꯒꯤ ꯑꯦꯛꯁꯄꯤꯔꯤꯌꯦꯟꯁꯀꯤ ꯍꯥꯏꯔꯒꯅ, it is a Okay, just I would like to know is what is the difference between before and after hijab? Yes. Your experience. Yes. Just I would like to know. I feel so much liberated. Okay. Because first of all, I feel very close to, I mean, it develops a very close bonding and relationship with my creator, who is Allah. Okay. So it is, I mean, the fact, and I would also like to highlight about my experience is that nobody forces me to do hijab. Yeah. Okay, so that counts a lot. ꯍꯥꯏꯗꯤ ꯑꯩ ꯏꯁꯥꯅ ꯃꯐꯝꯁꯤꯗ, ꯍꯥꯏꯗꯤ ꯃꯐꯝ ꯈꯛꯇ ꯅꯠꯇꯅ ꯑꯩ ꯏꯁꯥꯅ ꯏꯁꯂꯥꯝ ꯑꯣꯏꯕꯁꯦ ꯀꯔꯤꯅꯣ, ꯏꯁꯂꯥꯝꯒꯤ ꯍꯤꯖꯥꯕꯁꯦ ꯀꯃꯥꯏꯅ ꯄ꯭ꯔꯦꯁꯀ꯭ꯔꯥꯏꯕ ꯇꯧꯏ, ꯀꯔꯤꯅꯣ ꯍꯥꯏꯕꯁꯦ ꯏꯁꯥꯅ ꯈꯪꯖꯔꯒ, ꯃꯨꯁꯂꯤꯝ ꯀ꯭ꯂꯦꯔꯤꯛꯁꯤꯡꯁꯤꯒꯤ ꯑꯥꯏꯗꯤꯌꯥ ꯂꯧꯔꯒ, ꯃꯈꯣꯏꯒꯤ ꯏꯟꯇꯔꯄ꯭ꯔꯤꯇꯦꯁꯟꯁ ꯂꯥꯏꯔꯤꯛ ꯄꯥꯔꯒ, ꯄ꯭ꯔꯦꯛꯇꯤꯁꯦꯁ, ꯑꯦꯛꯁꯄꯤꯔꯤꯌꯦꯟꯁꯦꯁ ꯃꯌꯥꯝꯁꯦ ꯄꯥꯔꯕ ꯃꯇꯨꯡꯗ ꯏꯁꯥꯅ ꯍꯥꯏꯗꯤ ꯃꯁꯤꯒꯤ ꯄꯥꯠꯁꯦ ꯐꯣꯂꯣ ꯇꯧꯖꯕꯅꯤ, ꯀꯅꯥꯒꯨꯝꯕꯇ ꯏꯝꯄꯣꯖꯤꯁꯟ ꯇꯧꯗꯦ꯫ Thank you so much. Thank you very much once again. ꯌꯥꯝ ꯅꯨꯡꯉꯥꯏꯖꯩ꯫ ꯂꯣꯏꯁꯤꯜꯂꯛꯄꯗ ꯌꯥꯝ ꯅꯨꯡꯉꯥꯏꯀꯣ, ꯔꯨꯀꯩꯌꯥ, thank you.